ꯂꯩꯉꯥꯛꯅ ꯂꯥꯎꯊꯣꯛꯈꯤꯕ ꯋꯥꯔ ꯑꯣꯟ ꯗ꯭ꯔꯒꯁ ꯐꯥꯒꯤ ꯇꯥꯍꯜꯂꯦ꯫ ꯅꯤꯡꯈꯥ ꯇꯝꯕ ꯅꯨꯃꯤꯠꯀꯤ ꯊꯧꯔꯝꯗ ꯂꯨꯄꯥ ꯀ꯭ꯔꯣꯔ 3 ꯍꯦꯟꯕꯒꯤ ꯗ꯭ꯔꯒ ꯀꯦꯁꯇ ꯆꯦꯟꯅꯕ ꯄꯨꯂꯤꯁ ꯀꯃꯥꯟꯗꯣ SI ꯑꯃꯗ ꯒꯂꯟꯇ꯭ꯔꯤ ꯑꯦꯋꯥꯔꯗ ꯄꯤꯕ ꯉꯝꯂꯤꯕ ꯑꯁꯤꯅ ꯂꯩꯉꯥꯛ ꯑꯁꯤ ꯑꯦꯀꯥꯎꯟꯇꯦꯕꯤꯂꯤꯇꯤ ꯑꯃꯗꯤ ꯔꯦꯁꯄꯣꯟꯁꯤꯕꯤꯂꯤꯇꯤ ꯌꯥꯎꯗ꯭ꯔꯦ ꯇꯥꯛꯆꯕꯅꯤ ꯍꯥꯏꯅ ꯋꯥꯡꯈꯦꯝ ꯀꯦꯟꯗ꯭ꯔꯒꯤ MLA ꯀꯩꯁꯥꯝ ꯃꯦꯘꯆꯟꯗ꯭ꯔꯅ ꯃꯔꯥꯜ ꯁꯤꯈ꯭ꯔꯦ꯫ CDO Imphal ꯏꯁꯇ ꯁꯕ ꯏꯟꯁꯄꯦꯛꯇꯔ ꯑꯣꯏꯅ ꯊꯕꯛ ꯇꯧꯕ ꯕꯩꯁꯥꯃꯌꯨꯝ ꯗꯦꯕꯁꯟ ꯍꯧꯈꯤꯕ ꯆꯍꯤ 2013ꯗ ꯂꯨꯄꯥ ꯀ꯭ꯔꯣꯔ 3 ꯍꯦꯟꯕ ꯗ꯭ꯔꯒꯀꯤ ꯀꯦꯁ ꯑꯃꯗ ꯆꯦꯟꯅꯔꯝꯕꯗꯒꯤ ꯄꯨꯂꯤꯁꯅ ꯐꯥꯒꯠꯈꯤꯕ ꯃꯤꯑꯣꯏ ꯑꯁꯤꯕꯨ ꯍꯟꯗꯛ ꯃꯅꯤꯄꯨꯔꯒꯤ ꯆꯤꯐ ꯃꯤꯅꯤꯁꯇꯔꯅ Manipur Chief Minister's Police Medal for Gallantry ꯄꯤꯗꯨꯅ ꯏꯀꯥꯏ ꯈꯨꯝꯅꯈꯤꯕ ꯑꯗꯨ ꯃꯔꯝ ꯆꯥꯗꯕ ꯑꯃ ꯑꯣꯏꯔꯝꯕꯗꯒꯤ ꯃꯍꯥꯛꯀꯤ ꯒꯂꯟꯇ꯭ꯔꯤ ꯑꯦꯋꯥꯔꯗ ꯑꯗꯨ ꯀꯦꯟꯁꯦꯜ ꯇꯧꯈꯤꯕꯒ ꯂꯣꯏꯅꯅ ꯊꯧꯗꯣꯛ ꯑꯁꯤꯒꯤ ꯃꯇꯥꯡꯗ IGP intelligence K ꯔꯥꯙꯥꯁ꯭ꯌꯥꯝꯅ ꯂꯨꯆꯤꯡꯕ ꯏꯟꯀ꯭ꯋꯥꯏꯔꯤ ꯀꯃꯤꯇꯤ ꯑꯃ ꯁꯦꯝꯗꯨꯅ ꯊꯤꯒꯠꯅꯕ ꯉꯔꯥꯡ ꯅꯨꯃꯤꯗꯥꯡ ꯑꯊꯦꯡꯕꯗ ꯖꯣꯏꯟꯠ ꯁꯦꯀ꯭ꯔꯦꯇꯔꯤ ꯍꯣꯝꯅ ꯆꯦꯔꯣꯜ ꯑꯃ ꯊꯣꯛꯈ꯭ꯔꯦ꯫ Union Minister for Road Transport, Highways and MSME Nitin ꯒꯗꯀꯥꯔꯤꯅ ꯉꯁꯤ ꯑꯌꯨꯛ ꯄꯨꯡ 11:30 ꯇꯥꯕ ꯃꯇꯝꯗ ꯚꯤꯗꯤꯑꯣ ꯀꯣꯟꯐꯔꯦꯟꯁꯤꯡꯒꯤ ꯈꯨꯠꯊꯥꯡꯗ ꯃꯅꯤꯄꯨꯔꯒꯤ ꯑꯣꯏꯅ ꯄꯥꯏꯈꯠꯀꯗꯕ ꯍꯥꯏꯋꯦ ꯄ꯭ꯔꯣꯖꯦꯛ 13 ꯗꯦꯜꯂꯤꯗꯒꯤ ꯎꯔꯦꯞ ꯎꯌꯨꯡ ꯇꯝꯈ꯭ꯔꯦ꯫ ꯃꯁꯤꯒꯤ ꯃꯊꯛꯇ ꯃꯅꯤꯄꯨꯔꯒꯤ ꯔꯣꯗ ꯁꯦꯐꯇꯤ ꯄ꯭ꯔꯣꯖꯦꯛ ꯑꯃꯁꯨ ꯁꯪꯒꯥꯈꯤ꯫ ꯎꯔꯦꯞ ꯎꯌꯨꯡ ꯇꯝꯕ ꯑꯃꯗꯤ ꯁꯪꯒꯥꯕꯒꯤ ꯊꯧꯔꯝ ꯑꯗꯨꯗ ꯚꯤꯗꯤꯑꯣ ꯀꯣꯟꯐꯔꯦꯟꯁꯀꯤ ꯈꯨꯠꯊꯥꯡꯗ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯄ꯭ꯔꯤꯁꯥꯏꯗ ꯇꯧꯈꯤ꯫ ꯊꯧꯔꯝ ꯑꯗꯨꯗ ꯃꯤꯅꯤꯁꯇ꯭ꯔꯤ ꯑꯁꯤꯃꯛꯀꯤ Minister of State Retired General BK Singh, DoNER Minister Dr. Jitendra, MP, MLA ꯂꯣꯏꯅꯅ ꯁꯦꯟꯇꯔ ꯑꯃꯗꯤ ꯁ꯭ꯇꯦꯠꯀꯤ ꯑꯣꯐꯤꯁꯤꯌꯦꯜ ꯀꯌꯥꯅ ꯃꯅꯤꯄꯨꯔꯒꯤ ꯆꯤꯐ ꯃꯤꯅꯤꯁꯇꯔ ꯁꯦꯀ꯭ꯔꯦꯇꯔꯤꯌꯦꯠ ꯌꯥꯎꯅ ꯇꯣꯉꯥꯟ ꯇꯣꯉꯥꯟꯕ ꯃꯔꯤ ꯂꯩꯅꯕ ꯑꯣꯐꯤꯁꯁꯤꯡꯗꯒꯤ ꯁꯔꯨꯛ ꯌꯥꯈꯤ꯫ ꯁꯥꯎꯊ ꯀꯣꯔꯤꯌꯥꯒꯤ ꯀꯝꯄꯅꯤ ꯑꯃꯅ ꯄꯨꯊꯣꯛꯄ ꯆꯝꯍꯥꯅꯥ ꯑꯦꯌꯔ ꯁ꯭ꯇꯦꯔꯤꯂꯥꯏꯖꯦꯁꯟ ꯄ꯭ꯌꯨꯔꯤꯐꯥꯌꯔ ꯑꯍꯨꯝ ꯍꯧꯖꯤꯛ ꯂꯩꯉꯥꯛ ꯑꯁꯤꯅ ꯊꯦꯡꯅꯔꯤꯕ ꯀꯣꯚꯤꯗ-19ꯒꯤ ꯂꯥꯏꯅꯥ ꯂꯥꯏꯆꯠ ꯑꯁꯤꯒꯤ ꯌꯦꯡꯗꯨꯅ Health and Family Welfare Minister L ꯖꯌꯟꯇꯀꯨꯃꯥꯔꯗ donate ꯇꯧꯈ꯭ꯔꯦ꯫ ꯉꯁꯤꯒꯤ ꯊꯧꯔꯝ ꯑꯗꯨꯗ ꯀꯣꯚꯤꯗ ꯀꯦꯌꯔ ꯁꯦꯟꯇꯔ ꯂꯝꯕꯣꯏ ꯈꯣꯡꯅꯥꯡꯈꯣꯡꯒꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ ꯗꯤꯍꯦ ꯃꯥꯎꯁꯨ ꯁꯔꯨꯛ ꯌꯥꯈꯤ꯫ ꯃꯤꯅꯤꯁꯇꯔꯅ ꯍꯥꯏꯈꯤꯕꯗ ꯀꯣꯚꯤꯗ-19ꯒꯤ ꯃꯇꯝ ꯑꯁꯤꯗ ꯍꯥꯏꯔꯤꯕ ꯄ꯭ꯌꯨꯔꯤꯐꯥꯌꯔ ꯃꯈꯜ ꯑꯁꯤꯅ ꯆꯥꯎꯅ ꯃꯇꯦꯡ ꯄꯥꯡꯂꯒꯅꯤ, ꯂꯣꯏꯅꯅ ꯗꯣꯛꯇꯔ ꯑꯃꯗꯤ ꯄꯦꯁꯦꯟꯠꯁꯤꯡꯒꯤ ꯄꯨꯛꯅꯤꯡꯁꯨ ꯊꯧꯒꯠꯂꯒꯅꯤ ꯍꯥꯏꯈꯤ꯫ ꯂꯥꯛꯂꯤꯕ ꯑꯣꯒꯁ 29ꯗ ꯄꯥꯡꯊꯣꯛꯀꯅꯤ ꯍꯥꯏꯅ ꯁꯦꯝ ꯁꯥꯔꯤꯕ All India AYUSH Post Graduate Entrance Test 2020 ꯑꯁꯤ ꯍꯧꯖꯤꯛ ꯑꯣꯏꯔꯤꯕ ꯀꯣꯚꯤꯗ-19ꯒꯤ ꯀꯦꯁ ꯅꯣꯡꯃ ꯅꯣꯡꯃꯒꯤ ꯍꯦꯟꯒꯠꯂꯛꯂꯤꯕ ꯑꯁꯤꯒꯤ ꯌꯦꯡꯂꯒ ꯌꯩꯊꯣꯛꯄꯤꯌꯨ ꯍꯥꯏꯅ ꯗꯣꯛꯇꯔ ꯀꯌꯥꯅ ꯁꯨꯄ꯭ꯔꯤꯝ ꯀꯣꯔꯠꯇ ꯋꯥꯀꯠ ꯑꯃ ꯊꯥꯡꯒꯠꯈ꯭ꯔꯦ꯫ ꯍꯥꯏꯔꯤꯕ ꯋꯥꯀꯠ ꯑꯁꯤ ꯑꯥꯌꯨꯔꯚꯦꯗꯤꯛ ꯃꯦꯗꯤꯁꯤꯟ ꯑꯦꯟ ꯁꯔꯖꯔꯤ ꯑꯃꯗꯤ ꯍꯣꯃꯤꯑꯣꯄꯦꯊꯤꯛ ꯃꯦꯗꯤꯁꯤꯟ ꯑꯦꯟ ꯁꯔꯖꯔꯤꯗ ꯕꯦꯆꯦꯂꯔ ꯗꯤꯒ꯭ꯔꯤ ꯂꯣꯏꯔꯕ ꯑꯥꯌꯨꯔꯚꯦꯗꯤꯛ ꯑꯃꯗꯤ ꯍꯣꯃꯤꯑꯣꯄꯦꯊꯤꯒꯤ ꯗꯣꯛꯇꯔ 17ꯅ ꯊꯥꯔꯛꯄꯅꯤ꯫ ꯂꯥꯛꯂꯤꯕ ꯁꯦꯞꯇꯦꯝꯕꯔ 19ꯗ ꯄꯥꯡꯊꯣꯛꯀꯅꯤ ꯍꯥꯏꯅ ꯂꯦꯞꯅꯔꯝꯕ ꯅ꯭ꯌꯨ ꯖꯤꯂꯦꯟꯗꯒꯤ ꯖꯦꯅꯔꯦꯜ ꯏꯂꯦꯛꯁꯟ ꯍꯥꯏꯔꯤꯕ ꯂꯩꯕꯥꯛ ꯑꯁꯤꯗ ꯀꯣꯔꯣꯅꯥ ꯚꯥꯏꯔꯁꯀꯤ ꯂꯥꯏꯆꯠ ꯁꯟꯗꯣꯛꯄ ꯍꯦꯟꯒꯠꯂꯛꯄꯗꯒꯤ ꯆꯌꯣꯜ ꯑꯃꯃꯨꯛ ꯌꯩꯊꯣꯛꯂꯦ ꯍꯥꯏꯅ ꯅ꯭ꯌꯨ ꯖꯤꯂꯦꯟꯗꯒꯤ ꯄ꯭ꯔꯥꯏꯝ ꯃꯤꯅꯤꯁꯇꯔ ꯖꯁꯤꯟꯗꯥ ꯑꯥꯔꯗꯦꯟꯅ ꯉꯁꯤ ꯂꯥꯎꯊꯣꯛꯈ꯭ꯔꯦ꯫ ꯈꯣꯡꯊꯥꯡ ꯑꯁꯤ ꯃꯃꯥꯡꯒꯤ ꯂꯩꯕꯥꯛꯄꯣꯛꯄ ꯅꯨꯃꯤꯠꯇ ꯑꯣꯛꯂꯦꯟꯗ ꯂꯩꯕ ꯏꯃꯨꯡ ꯑꯃꯒꯤ ꯃꯤꯑꯣꯏ ꯀꯌꯥ ꯂꯥꯏꯅꯥ ꯑꯁꯤꯗꯒꯤ ꯄꯣꯖꯤꯇꯤꯚ ꯑꯣꯏꯕ ꯊꯦꯡꯅꯔꯛꯄꯗꯒꯤꯅꯤ꯫ ꯃꯁꯤꯅ ꯃꯔꯝ ꯑꯣꯏꯗꯨꯅ ꯅꯨꯃꯤꯠ 200 ꯔꯣꯝꯗꯒꯤ ꯅ꯭ꯌꯨ ꯖꯤꯂꯦꯟꯗꯗ ꯀꯣꯚꯤꯗ-19ꯒꯤ ꯄꯣꯖꯤꯇꯤꯚ ꯑꯣꯏꯕ ꯀꯦꯁ ꯑꯃꯠꯇ ꯊꯦꯡꯅꯗꯅ ꯂꯥꯛꯈꯤꯕ ꯑꯗꯨ ꯂꯣꯏꯁꯤꯟꯍꯟꯈ꯭ꯔꯦ꯫ ꯁꯤꯔꯣꯏ ꯄ꯭ꯔꯗꯛꯁꯟ ꯇꯤꯝꯅ ꯄꯨꯊꯣꯛꯄ ꯅꯤꯡꯊꯤꯕꯤ ꯃꯥꯏꯊꯣꯡꯅꯤ ꯍꯥꯏꯅ ꯃꯤꯡꯊꯣꯟꯕ ꯃ꯭ꯌꯨꯖꯤꯛ ꯚꯤꯗꯤꯑꯣ ꯑꯃ ꯉꯁꯤ ꯀꯁꯥꯔ ꯂꯈꯤꯄꯨꯔꯒꯤ ꯃꯅꯨꯡ ꯆꯟꯅ ꯂꯩꯕ ꯁꯤꯞꯇꯤꯂꯥꯒꯤ ꯃꯅꯤꯄꯨꯔꯤ ꯗꯥꯕꯥꯗ ꯑꯣꯐꯤꯁꯤꯌꯦꯂꯤ ꯑꯣꯏꯅ ꯔꯤꯂꯤꯁ ꯇꯧꯈ꯭ꯔꯦ꯫ ꯔꯤꯂꯤꯁ ꯇꯧꯕꯒꯤ ꯊꯧꯔꯝ ꯑꯗꯨꯗ ꯃꯅꯤꯄꯨꯔꯤ ꯊꯤꯌꯦꯇꯔ ꯁꯦꯟꯇꯔ ꯑꯁꯥꯝꯒꯤ ꯖꯦꯅꯔꯦꯜ ꯁꯦꯀ꯭ꯔꯦꯇꯔꯤ ꯁꯣꯃꯣꯔ ꯂꯨꯋꯥꯡ, ꯏꯃꯥ ꯏꯃꯣꯏꯅꯨ ꯄ꯭ꯔꯥꯏꯚꯦꯠ ꯂꯤꯃꯤꯇꯦꯗꯀꯤ ꯆꯦꯌꯔꯃꯦꯟ ꯂꯣꯡꯖꯝ ꯕꯕꯥꯁꯅꯥ, ꯃꯅꯤꯄꯨꯔꯤ ꯊꯤꯌꯦꯇꯔ ꯁꯦꯟꯇꯔ ꯑꯁꯥꯝꯒꯤ ꯁꯤꯅꯤꯌꯔ ꯑꯥꯔꯇꯤꯁ ꯃꯅꯤꯀꯨꯃꯥꯔ ꯅꯥꯎꯔꯦꯝꯆꯥ, ꯕꯔꯥꯛ ꯃꯄꯥꯎꯒꯤ ꯄ꯭ꯔꯗꯛꯁꯟ ꯃꯦꯅꯦꯖꯔ ꯍꯨꯃꯨꯖꯝ ꯔꯥꯖꯨꯅ ꯗꯥꯏꯁꯀꯤ ꯃꯦꯝꯕꯔ ꯑꯣꯏꯅ ꯁꯔꯨꯛ ꯌꯥꯈꯤ꯫